ꯍꯣꯏ ꯃꯌꯥꯝ, ꯑꯩ ꯁꯥꯙꯨ ꯕꯕꯥ ꯁꯛꯇꯥꯛꯆꯗ꯭ꯔꯤꯉꯩꯗ ꯑꯩ ꯋꯥꯐꯝ ꯑꯃꯇꯪ ꯊꯝꯖꯒꯦ꯫ ꯑꯩꯈꯣꯏꯒꯤ ꯈꯨꯟꯅꯥꯏꯁꯤꯗ, ꯈꯨꯟꯅꯥꯏ ꯂꯣꯏꯅꯃꯛꯇꯅꯤ, ꯄ꯭ꯔꯤꯊꯤꯕꯤꯒꯤ ꯑꯣꯏꯅꯁꯨ, ꯄ꯭ꯔꯤꯊꯤꯕꯤꯒꯤ ꯑꯄꯨꯟꯕ ꯃꯤꯑꯣꯏꯕ ꯈꯨꯟꯅꯥꯏꯒꯤ ꯑꯣꯏꯔꯁꯨ, ꯚꯥꯔꯠꯀꯤ ꯑꯣꯏꯕ ꯑꯣꯏꯇꯥꯔꯒꯁꯨ, ꯃꯅꯤꯄꯨꯔꯒꯤ ꯑꯣꯏꯇꯥꯔꯁꯨ, ꯃꯩꯇꯩꯒꯤ ꯈꯨꯟꯅꯥꯏꯗ ꯑꯣꯏꯇꯥꯔꯁꯨ, ꯈꯨꯟꯅꯥꯏ ꯈꯨꯗꯤꯡꯃꯛ ꯁꯤꯗꯩꯁꯤꯗ ꯑꯩꯈꯣꯏꯒꯤ ꯂꯝ ꯈꯨꯗꯤꯡꯃꯛꯇ ꯈ꯭ꯋꯥꯏꯗꯒꯤ ꯇꯣꯟꯕ ꯊꯕꯛꯇꯒꯤ ꯑꯣꯏꯅ ꯈ꯭ꯋꯥꯏꯗꯒꯤ ꯑꯆꯧꯕ ꯊꯕꯛ ꯐꯥꯎꯁꯤꯗꯩꯁꯤꯗ ꯑꯩꯈꯣꯏꯒꯤ ꯃꯈꯣꯏꯒꯨꯝꯕ ꯃꯤ ꯌꯥꯎꯗ꯭ꯔꯒꯗꯤ ꯑꯩꯈꯣꯏ ꯈꯨꯟꯅꯥꯏꯁꯤ ꯌꯥꯔꯣꯏꯗꯧꯕ, ꯃꯌꯥꯝꯅꯗꯤ ꯁꯤꯡꯊꯥꯅꯕꯤꯗꯕ ꯃꯌꯥꯝ ꯑꯃ ꯂꯩ, ꯃꯤꯑꯣꯏ ꯃꯌꯥꯝ ꯑꯃ ꯂꯩ꯫ ꯑꯩꯈꯣꯏꯒꯤ ꯉꯁꯤꯒꯤ ꯑꯩꯈꯣꯏꯒꯤ ꯈꯨꯟꯅꯥꯏꯁꯤꯗ ꯑꯐꯥꯎꯕ, ꯐꯥꯎꯔꯕꯅꯤ ꯍꯥꯏꯕ, ꯁꯣꯁꯤꯌꯦꯜ ꯁꯥꯏꯟꯇꯤꯁꯅꯤ ꯍꯥꯏꯁꯅꯨ, ꯁꯣꯁꯤꯌꯦꯜ ꯑꯦꯛꯇꯤꯚꯤꯁꯅꯤ ꯍꯥꯏꯁꯅꯨ, ꯄꯣꯂꯤꯇꯤꯁꯤꯌꯥꯟꯅꯤ ꯍꯥꯏꯁꯅꯨ, ꯑꯩꯈꯣꯏꯒꯤ ꯂꯤꯗꯔꯅꯤ ꯍꯥꯏꯁꯅꯨ, ꯁꯥꯍꯤꯇ꯭ꯌꯒꯤ ꯁꯨꯕꯅꯤ ꯍꯥꯏꯁꯅꯨ, ꯑꯃ ꯇꯧꯕꯅꯤ ꯍꯥꯏꯁꯅꯨ, ꯑꯃ ꯇꯧꯕꯅꯤ ꯍꯥꯏꯁꯅꯨ, ꯃꯣꯏꯒꯨꯝꯕ, ꯑꯗꯒꯤ ꯑꯩꯈꯣꯏꯒꯨꯝꯕ ꯄꯥꯎꯃꯤꯅꯤ ꯍꯥꯏꯁꯅꯨ, ꯑꯩꯈꯣꯏꯒꯨꯝꯕ 100 100 ꯁꯤꯈ꯭ꯔꯁꯨ ꯀꯩꯁꯨ ꯈꯦꯠꯅꯕ ꯂꯩꯔꯣꯏꯗꯧꯕ ꯑꯗꯨꯅꯤ꯫ ꯑꯗꯨꯒ ꯀꯅꯥꯒꯨꯝꯕ ꯃꯤꯑꯣꯏ ꯈꯔꯗꯤ ꯍꯤꯔꯝ ꯈꯨꯗꯤꯡꯃꯛꯇ ꯂꯩ, ꯃꯈꯣꯏꯒꯨꯝꯕ ꯑꯃ ꯇꯥꯡꯈꯤꯕꯗ ꯃꯈꯣꯏꯅ ꯂꯧꯕꯤꯔꯝꯕ ꯊꯧꯗꯥꯡꯁꯤ ꯃꯦꯟꯁꯤꯟꯕꯗ ꯍꯦꯛꯇ ꯋꯥꯔꯒꯗꯧꯕ ꯑꯗꯨꯒꯨꯝꯕ ꯃꯤꯑꯣꯏ ꯀꯌꯥ ꯑꯃ ꯂꯩ꯫ ꯑꯩꯅ ꯈꯪꯖꯕꯃꯛꯇꯗ ꯃꯌꯥꯝ ꯑꯃ ꯂꯩ꯫ ꯑꯗꯨ ꯂꯣꯏꯅꯃꯛ ꯑꯩ ꯃꯃꯤꯡ ꯄꯟꯖꯔꯣꯏ꯫ ꯆꯤꯠꯊ ꯅꯥꯟꯗꯕ ꯌꯥꯎꯔꯁꯨ ꯋꯥꯔꯨ ꯅꯣꯡꯖꯨ ꯊꯣꯛꯅꯅꯤꯡꯉꯥꯏ ꯑꯣꯏ꯫ ꯑꯗꯨꯅ ꯑꯩ ꯄꯟꯖꯔꯣꯏ꯫ ꯑꯗꯨꯒꯨꯝꯕ ꯃꯤ ꯃꯌꯥꯝ ꯑꯃ ꯂꯩ꯫ ꯑꯗꯨꯒ ꯑꯩꯈꯣꯏꯒꯨꯝꯕ 100, ꯑꯩꯈꯣꯏꯅ ꯉꯁꯤ ꯇꯧꯖꯔꯤꯕ, ꯀꯩꯗꯧꯔꯤꯕ ꯃꯌꯥꯝꯅ ꯊꯥꯒꯠꯄꯤꯔꯤꯁꯦ, ꯑꯩꯈꯣꯏꯒꯨꯝꯕ ꯃꯅꯤꯟꯗ꯭ꯔ ꯀꯣꯟꯁꯝ ꯁꯤꯈ꯭ꯔꯁꯨ ꯑꯩꯒꯤ ꯏꯍꯨꯠ ꯁꯤꯟꯕꯤꯅꯕ, ꯄꯩꯁꯥ ꯄꯥꯏꯕ, ꯇꯦꯛꯅꯤꯀꯦꯜ ꯅꯣ ꯍꯥꯎ ꯈꯪꯕ ꯀꯩꯗꯧꯕ, ꯑꯩꯅ ꯉꯁꯤ ꯈꯨꯟꯗ ꯀꯁꯥꯔꯒꯤ ꯂꯝꯗꯝꯗꯒ ꯃꯄꯥꯟꯗꯒ ꯆꯠꯆꯔꯤꯁꯦ, ꯑꯩ ꯃꯃꯥꯡꯉꯩ ꯆꯍꯤ 10ꯒꯤ ꯃꯃꯥꯡꯗ ꯅꯍꯥꯔꯣꯜꯁꯤꯡ ꯑꯩꯈꯣꯏꯒꯤ ꯀꯝꯄ꯭ꯌꯨꯇꯔ, ITꯒꯤ ꯃꯔꯝꯗ ꯈꯪꯕ, ꯑꯗꯒꯤ ꯗꯣꯀꯨꯃꯦꯟꯇꯔꯤ ꯐꯤꯂꯝꯗ ꯉꯥꯎꯖꯕ ꯃꯤꯑꯣꯏ ꯀꯌꯥꯗ ꯑꯩ ꯍꯥꯏꯖꯈ꯭ꯔꯕꯅꯤ, "ꯑꯃꯨꯛꯇꯪ ꯆꯠꯁꯤ, ꯑꯩꯈꯣꯏ ꯁꯨꯃꯥꯏꯅ ꯇꯧꯗꯅ ꯑꯩꯈꯣꯏ ꯒ꯭ꯔꯨꯞ ꯑꯃ ꯃꯔꯤ ꯃꯉꯥ ꯆꯠꯁꯤ" ꯀꯥꯏꯁꯦ ꯇꯧꯕꯤ꯫ ꯑꯩꯈꯣꯏꯒꯤ, ꯑꯩꯅ ꯉꯁꯤ ꯇꯧꯖꯔꯤꯁꯤꯗꯤ ꯑꯩꯈꯣꯏꯒꯤ ꯔꯕꯤ ꯊꯥꯀꯨꯔꯒꯤ, "ꯅꯪꯅ ꯀꯧꯕꯗ ꯀꯅꯥꯝ ꯈꯨꯝꯕꯤꯔꯛꯇ꯭ꯔꯗꯤ, ꯀꯅꯥꯝ ꯏꯟꯕꯤꯔꯛꯇ꯭ꯔꯗꯤ, ꯅꯊꯟꯗ ꯆꯠꯂꯣ, ꯑꯀꯦꯂꯥ ꯆꯠꯂꯣ, ꯑꯀꯦꯂꯥ ꯆꯠꯂꯣ" ꯍꯥꯏꯕ ꯑꯩꯒꯤ ꯐꯤꯕꯝꯗꯨꯅꯤ ꯍꯥꯏꯅ ꯆꯞ ꯆꯥꯅ ꯈꯟꯖꯩ꯫ ꯃꯤꯑꯣꯏ ꯀꯌꯥꯗ ꯑꯩ ꯁꯨꯃꯥꯏꯅ ꯇꯧꯗꯅ ꯑꯩꯈꯣꯏꯒꯤ ꯃꯄꯥꯟꯗ ꯂꯩꯔꯤꯕ ꯃꯅꯤꯄꯨꯔꯤꯁꯤꯡ, ꯑꯗꯨꯒ ꯃꯅꯤꯄꯨꯔꯤ ꯏꯇꯤꯍꯥꯁꯀ ꯂꯣꯏꯅꯕ ꯃꯐꯝꯁꯤꯡ ꯑꯃꯨꯛꯇ ꯆꯠꯇꯅ ꯗꯣꯀꯨꯃꯦꯟꯇꯦꯁꯟ ꯑꯃꯨꯛꯇꯪ ꯇꯧꯁꯤꯅꯦ, ꯅꯣꯏ ꯑꯩꯈꯣꯏ ꯀꯦꯃꯦꯔꯥꯃꯦꯟ ꯑꯃ, ꯂꯥꯏꯠꯀꯤ ꯑꯃ, ꯀꯔꯤ ꯀꯔꯤ ꯀꯩꯅꯣ ꯇꯧꯕ ꯑꯃ, ꯀꯩꯗꯧꯕ, ꯑꯩꯈꯣꯏ ꯇꯤꯝ ꯃꯔꯤ ꯃꯉꯥꯒꯤ ꯆꯠꯁꯤ꯫ ꯀꯁꯥꯔꯒꯤ ꯃꯐꯝ ꯃꯐꯝ, ꯀꯁꯥꯔꯗ ꯅꯠꯇꯅ ꯃꯄꯥꯟ ꯂꯝꯒꯤ ꯃꯐꯝ ꯃꯐꯝꯁꯤꯡ, ꯃꯩꯇꯩ ꯇꯥꯕ ꯃꯐꯝꯁꯤꯡꯗ ꯆꯠꯆꯕ ꯃꯇꯝꯗ ꯑꯩꯈꯣꯏꯒꯤ ꯊꯨꯡꯉꯨꯅꯕ, ꯆꯥꯔꯨꯅꯕ, ꯑꯗꯨꯒ ꯑꯩꯈꯣꯏꯒꯤꯗꯃꯛꯇ ꯒꯥꯔꯤ ꯅꯨꯡꯂꯤ ꯄꯨꯕꯤꯗꯅ, ꯄꯨꯊꯣꯛꯄꯤꯗꯅ ꯆꯦꯟꯕꯤꯒꯗꯕ, ꯆꯦꯜꯍꯟꯕꯤꯒꯗꯕ ꯃꯤꯑꯣꯏꯁꯤꯡꯗꯤ ꯑꯩꯒꯤ ꯗꯥꯏ ꯂꯧꯖꯒꯦ ꯒꯥꯏꯁꯤ ꯑꯩꯈꯣꯏ ꯍꯥꯏꯗꯅ ꯂꯥꯛꯆꯕ ꯄꯣꯠꯁꯛꯅꯤ꯫ ꯑꯗꯣ ꯁꯨꯃꯥꯏꯅ ꯇꯧꯗꯅ ꯑꯩꯈꯣꯏꯒꯤ ꯑꯇꯩ ꯍꯤꯔꯝ ꯀꯌꯥꯗꯁꯨ ꯉꯁꯤ ꯍꯥꯏꯔꯤꯁꯤꯅꯤ, ꯑꯩ ꯍꯥꯏꯖꯕ ꯁꯣꯁꯤꯌꯦꯜ ꯁꯥꯏꯟꯇꯤꯁꯅꯤ ꯀ ꯍꯥꯏꯕ, ꯑꯗꯒꯤ ꯁꯣꯁꯤꯌꯦꯜ ꯑꯦꯛꯇꯤꯚꯤꯁꯅꯤ, ꯄꯣꯂꯤꯇꯤꯁꯤꯌꯥꯟꯅꯤ, ꯃꯤꯌꯥꯝꯒꯤ ꯂꯨꯆꯤꯡꯕꯅꯤ, ꯁꯣꯁꯤꯌꯦꯜ ꯋꯥꯔꯀꯔꯅꯤꯒ ꯍꯥꯏꯁꯦ ꯆꯥꯝꯃ ꯁꯤꯈ꯭ꯔꯁꯨ ꯑꯩꯒꯨꯝꯕ ꯀꯩꯁꯨ ꯅꯠꯇꯕ ꯑꯃ, ꯑꯩꯈꯣꯏ ꯀꯩꯅꯣꯅꯤ, ꯖꯔꯅꯦꯂꯤꯁꯅꯤ ꯀꯥꯏꯅ, ꯁꯦꯅꯤꯌꯔ ꯖꯔꯅꯦꯂꯤꯁꯅꯤ ꯀꯥꯏꯅ ꯂꯩꯖꯔꯤꯕ ꯑꯩꯈꯣꯏꯒꯨꯝꯕ 10 ꯁꯤꯈꯤꯕꯗ, 100 ꯁꯤꯈꯤꯕꯗ ꯀꯔꯤꯁꯨ ꯑꯩꯈꯣꯏꯗ ꯑꯋꯥꯠꯄꯁꯨ ꯂꯩꯔꯣꯏ, ꯑꯗꯨꯝ ꯊꯣꯛꯄꯤꯔꯛꯀꯅꯤ꯫ ꯑꯗꯨꯕꯨ ꯉꯁꯤ ꯑꯩꯒ ꯐꯝꯃꯤꯟꯅꯖꯔꯤꯕ ꯁꯥꯙꯨ ꯕꯕꯥ, ꯑꯩꯅꯗꯤ ꯏꯅꯥꯎꯁꯤ ꯃꯤꯡ ꯐꯥꯅ ꯀꯧꯖꯔꯛꯇꯕ ꯀꯨꯏꯔꯦ, ꯑꯁꯦꯡꯕ ꯃꯤꯡ ꯍꯧꯔꯨꯝꯕꯝ ꯅꯤꯂꯃꯅꯤ ꯁꯤꯡꯍ꯫ ꯃꯥꯁꯤ ꯅꯠꯇꯕ ꯇꯥꯔꯒꯗꯤ, ꯃꯥꯁꯤ ꯀꯔꯤꯒꯨꯝꯕ ꯂꯥꯏꯕꯛ ꯊꯤꯗꯅ ꯉꯁꯤ ꯍꯌꯦꯡꯁꯤ ꯁꯤꯈꯤꯕ ꯇꯥꯔꯕ, ꯑꯩꯈꯣꯏꯒꯤ ꯚꯨꯕꯣꯟ ꯍꯥꯏꯔꯤꯕ ꯆꯤꯡ ꯇꯨꯡꯗ ꯎꯔꯤꯕꯁꯦ ꯂꯣꯏꯅꯃꯛ ꯑꯩꯈꯣꯏꯒꯤ ꯅꯣꯡꯊꯤ ꯅꯣꯡꯃꯪꯕ ꯑꯗꯨꯒ ꯅꯨꯡꯁꯥꯒꯤ ꯐꯤꯕꯝꯅ ꯆꯞ ꯆꯥꯅ ꯕꯦꯛꯒ꯭ꯔꯥꯎꯟꯗ ꯇꯥꯍꯟꯕ ꯉꯝꯖꯗ꯭ꯔꯦ꯫ ꯑꯩꯅꯁꯨ ꯍꯩꯇꯕꯅꯁꯨ ꯑꯣꯏꯔꯝꯕ ꯌꯥꯏ꯫ ꯑꯗꯣ ꯃꯥꯒꯨꯝꯕ ꯑꯃ ꯂꯩꯈꯤꯗꯕ ꯃꯇꯝꯗ ꯚꯨꯕꯣꯟ ꯍꯥꯏꯔꯤꯕꯁꯤꯁꯨ ꯃꯩꯇꯩꯒꯤ, ꯑꯩꯈꯣꯏꯒꯤ ꯕꯔꯥꯛ ꯇꯝꯄꯥꯛꯀꯤ ꯂꯝꯗꯝꯁꯤꯗ ꯍꯥꯟꯅꯗꯒꯤ ꯃꯩꯇꯩꯒꯤ ꯍꯧꯗꯅ ꯑꯣꯏꯗꯅ ꯂꯥꯛꯄ ꯃꯐꯝ ꯀꯌꯥ ꯃꯃꯤꯡ ꯑꯣꯟꯊꯣꯛꯂꯛꯄ, ꯀꯩꯗꯧꯕ, ꯃꯈꯣꯏꯅ ꯂꯧꯁꯤꯟꯈꯤꯕ, ꯃꯤꯇꯣꯞꯁꯤꯡꯅ ꯂꯧꯁꯤꯜꯂꯛꯄ ꯀꯌꯥ ꯊꯣꯛꯏ꯫ ꯁꯨꯃꯥꯏꯅ ꯑꯩꯈꯣꯏꯒꯤ ꯃꯅꯤꯄꯨꯔꯒꯤ ꯏꯇꯤꯍꯥꯁꯀꯤ ꯇꯥꯡꯀꯛ ꯀꯌꯥꯒ ꯁꯥꯒꯣꯟꯅꯔꯛꯑꯕ ꯚꯨꯕꯣꯟ ꯆꯤꯡꯁꯤꯁꯨ ꯑꯩꯈꯣꯏꯒꯤ ꯃꯃꯤꯡ ꯂꯩꯔꯔꯣꯏ ꯍꯥꯏꯕꯁꯦ, ꯃꯁꯤ ꯑꯩ ꯆꯥꯎꯊꯣꯛꯅ ꯍꯥꯏꯖꯅꯤꯡꯉꯤ꯫ ꯀꯅꯥꯒꯨꯝꯕ ꯕꯣꯟ ꯇꯔꯥꯄꯨꯔꯒꯤ, ꯕꯣꯟ ꯇꯔꯥꯄꯨꯔꯗ ꯍꯧꯕ ꯑꯩꯈꯣꯏꯒꯤ ꯁꯥꯙꯨ ꯕꯕꯥꯅꯤ, ꯕꯣꯟ ꯇꯔꯥꯄꯨꯔꯗ ꯄꯣꯛꯂꯛ ꯆꯥꯎꯔꯛꯄ ꯃꯥꯒꯤ ꯀꯩꯅꯣ, ꯃꯆꯤꯟ ꯃꯅꯥꯎ ꯂꯩꯔꯤꯕ, ꯃꯥꯒꯤ ꯃꯆꯥ ꯃꯁꯨ, ꯃꯆꯥꯁꯤꯡ ꯂꯩꯔꯤꯕ ꯀꯩꯗꯧꯔꯤꯕꯅꯤ꯫ ꯕꯣꯟ ꯇꯔꯥꯄꯨꯔꯒꯤ ꯃꯤꯅꯗꯤ ꯑꯩꯈꯣꯏꯒꯤ ꯏꯔꯥꯏ ꯂꯥꯏꯅ ꯂꯧꯕꯤꯔꯝꯕꯁꯨ ꯌꯥꯏ꯫ ꯑꯗꯨ ꯀꯁꯥꯔ ꯂꯝꯗꯝꯒꯤ ꯑꯩꯒ ꯁꯨꯝ ꯆꯠꯃꯤꯟꯅꯕꯁꯤꯗ ꯑꯩ ꯈꯪꯖꯩ, ꯁꯥꯙꯨ ꯕꯕꯥꯕꯨ ꯑꯩꯈꯣꯏꯒꯤ ꯃꯌꯥꯝꯅ ꯏꯀꯥꯏ ꯈꯨꯝꯅꯕꯤꯕ, ꯃꯌꯥꯡꯁꯤꯡꯅ, ꯃꯤꯇꯣꯞꯁꯤꯡꯅ ꯁꯥꯙꯨ ꯕꯕꯥ ꯎꯕꯗ ꯃꯈꯣꯡ ꯁꯣꯛꯅ ꯈꯨꯔꯨꯝꯕꯅꯆꯤꯡꯕ ꯀꯩꯗꯧꯕ, ꯉꯁꯤꯗꯤ ꯆꯞ ꯆꯥꯕ ꯁꯥꯙꯨ ꯑꯃꯒꯤ ꯃꯒꯨꯟ ꯆꯦꯟꯕꯗ ꯅꯠꯇꯅ ꯃꯥꯒꯤ ꯂꯤꯆꯠꯁꯨ ꯆꯦꯜꯂꯕ ꯏꯅꯥꯎ ꯑꯃꯅꯤ꯫ ꯃꯥꯅ ꯍꯧꯖꯤꯛ ꯋꯥꯖꯔꯤ, ꯃꯥꯒꯤ ꯃꯇꯨꯡꯗ ꯀꯅꯥꯅ ꯑꯩꯈꯣꯏꯒꯤ ꯃꯩꯇꯩꯒꯤ ꯐꯤꯔꯥꯜ ꯄꯥꯏꯕꯤꯅꯅꯕ, ꯃꯩꯇꯩꯒꯤ ꯈꯨꯕꯝꯁꯤ ꯀꯟꯕꯤꯅꯅꯕ ꯀꯅꯥ ꯊꯣꯛꯄꯤꯔꯛꯀꯗꯕ ꯍꯥꯏꯁꯤ ꯑꯩꯈꯣꯏ ꯁꯥꯙꯨ ꯕꯕꯥꯒꯤ ꯌꯥꯝꯅ ꯋꯥꯖꯕ ꯃꯇꯧꯅꯤ꯫ ꯑꯗꯣ ꯉꯁꯤ ꯎꯃꯪ ꯂꯥꯏ ꯉꯥꯛꯁꯦꯜ ꯂꯨꯞ ꯍꯥꯏꯅ ꯂꯩ꯫ ꯃꯩꯇꯩꯅ ꯁꯥꯕ ꯆꯤꯡꯊꯛꯇ ꯑꯩ ꯕꯨꯕꯣꯟ ꯍꯟꯗꯛꯀꯤ ꯑꯩ ꯀꯥꯖꯒꯅꯤ꯫ ꯄꯨꯟꯁꯤꯒꯤ ꯑꯣꯏꯅ ꯑꯔꯣꯏꯕ ꯀꯥꯕ ꯍꯥꯏꯕꯗꯨꯗꯤ ꯑꯣꯏꯖꯅꯤꯡꯗꯦ, ꯑꯗꯨꯕꯨ ꯉꯝꯒꯅꯤ ꯉꯝꯃꯣꯏꯗꯤ ꯊꯥꯖꯖꯗꯦ꯫ ꯑꯗꯣ ꯃꯊꯛꯇ ꯃꯩꯇꯩꯁꯤꯡꯅ ꯁꯥꯕ ꯂꯥꯏꯁꯪ ꯑꯆꯧꯕ ꯂꯩ, ꯑꯗꯨꯕꯨ ꯍꯥꯏꯔꯤꯕ ꯂꯥꯏꯁꯪ ꯑꯆꯧꯕꯁꯤꯡꯁꯦ ꯅꯣꯡꯃ ꯅꯣꯡꯃꯒꯤ ꯀꯣꯏꯁꯤꯜꯂꯛꯑꯦ꯫ ꯑꯩꯈꯣꯏ ꯃꯩꯇꯩꯒꯤ ꯀꯩꯅꯣ ꯂꯩ, ꯒꯦꯁ ꯍꯥꯎꯁꯅꯤ ꯍꯥꯏꯗꯅ ꯁꯥꯕ ꯂꯩ, ꯃꯩꯇꯩꯁꯤꯡꯅ ꯁꯥꯖꯕ ꯏꯅꯤꯡꯊꯧ ꯂꯩꯁꯦꯝꯕ ꯁꯅꯥꯖꯥꯎꯕꯅ ꯁꯪꯒꯥꯕꯤꯒꯗꯕ ꯑꯩ ꯃꯃꯥꯡꯗꯁꯨ ꯄꯟꯖꯈ꯭ꯔꯦ꯫ 2021ꯗ ꯑꯩꯅ ꯑꯩꯈꯣꯏꯒꯤ ꯀꯣꯃꯤꯇꯤꯅ ꯕꯥꯔꯇꯣꯟ ꯇꯧꯕꯤꯔꯛꯇꯅ ꯑꯩꯅ ꯏꯅꯤꯡꯊꯧ ꯂꯩꯁꯦꯝꯕ ꯁꯅꯥꯖꯥꯎꯕꯒꯤ ꯃꯍꯨꯠ ꯁꯤꯜꯂꯒ ꯑꯩꯅ ꯃꯥꯏꯈꯨꯝ ꯍꯥꯡꯗꯣꯛꯆꯔꯨꯕꯅꯤ꯫ ꯁꯤꯅꯤ꯫ ꯑꯗꯣ ꯁꯥꯙꯨ ꯕꯕꯥꯗ ꯑꯩ ꯋꯥꯐꯝ ꯑꯃꯅꯤꯗꯪ ꯍꯪꯖꯒꯦ꯫ ꯁꯥꯙꯨ ꯕꯕꯥ, ꯍꯧꯖꯤꯛꯇꯤ ꯀꯔꯝꯕ ꯋꯥꯈꯜꯁꯤ ꯍꯥꯟꯅꯗꯒꯤ ꯀꯌꯥꯃꯨꯛ ꯌꯥꯝ ꯆꯦꯟꯖ ꯇꯧꯔꯦ? ꯀꯔꯤ ꯍꯥꯏꯅꯤ, ꯍꯥꯏꯅꯤꯡꯉꯥꯏ ꯂꯩꯇꯅ, ꯃꯐꯝ ꯈꯪꯗꯅ ꯆꯦꯟꯖ, ꯄꯨꯔꯥ ꯋꯥꯈꯜꯁꯦ ꯆꯦꯟꯖ ꯇꯧꯈ꯭ꯔꯦ ꯍꯧꯖꯤꯛ꯫ ꯃꯃꯥꯡꯉꯩꯒꯤ ꯐꯨꯅꯕꯤ, ꯈꯨꯠꯅꯕꯤ, ꯉꯥꯎꯕꯤ, ꯊꯛꯄꯤ ꯂꯣꯏ ꯊꯥꯗꯣꯛꯈ꯭ꯔꯦ꯫ ꯃꯃꯥꯡꯉꯩꯒꯤ ꯊꯛꯄ, ꯆꯥꯕ, ꯍꯥꯠꯄ, ꯇꯨꯞꯄ, ꯐꯨꯕ ꯅꯆꯤꯡꯕ ꯃꯌꯥꯝꯁꯤ ꯑꯣꯇꯣꯃꯦꯇꯤꯛꯂꯤ ꯃꯁꯥ ꯃꯇꯣꯝꯇꯃꯛ ꯅꯣꯡꯃ ꯅꯣꯡꯃꯒꯤ ꯑꯗꯨꯝ ꯑꯗꯨꯝ ꯇꯧꯔꯒ ꯁꯤ ꯂꯣꯏ ꯍꯟꯊꯔꯛꯈꯤꯕ꯫ ꯑꯩ ꯏꯁꯥꯁꯤꯒ ꯑꯗꯩꯗꯤ ꯄꯦꯟꯗꯕ ꯃꯌꯥꯝ ꯑꯃꯒ ꯂꯣꯏꯅꯅ ꯃꯁꯤ ꯈꯥꯡꯗꯕ ꯌꯥꯔꯣꯏ ꯍꯥꯏꯕ ꯋꯥꯈꯜꯂꯣꯟ ꯑꯃꯒ ꯂꯣꯏꯅꯅ ꯄꯨꯝꯅꯃꯛꯁꯤ ꯊꯥꯗꯣꯔꯛꯄꯁꯤ ꯑꯩ ꯉꯁꯤꯗꯒꯤ ꯆꯍꯤ 21ꯃꯨꯛ ꯁꯨꯔꯛꯑꯦ꯫ ꯈꯣꯡꯗ ꯈꯣꯡꯒ꯭ꯔꯨ ꯎꯄꯛꯇꯕ, ꯁꯦꯟꯗꯜ ꯇꯣꯡꯉꯛꯇꯕ, ꯑꯗꯨꯃꯥꯏꯅ ꯈꯥꯡꯗꯅ ꯑꯩ ꯑꯗꯨꯝ ꯀꯃꯥꯏꯅ ꯇꯧꯅ ꯑꯩꯈꯣꯏꯁꯤ ꯃꯩꯇꯩꯒꯤ ꯑꯣꯏꯕ ꯃꯐꯝ ꯈꯔ ꯂꯩꯔꯤꯕ ꯍꯥꯟꯅꯗꯒꯤ ꯃꯍꯥꯔꯥꯖ ꯕꯨꯙꯆꯟꯗ꯭ꯔꯅ ꯁꯥꯕꯤꯔꯝꯕ ꯙꯔꯃꯁꯥꯂꯥ ꯂꯣꯏꯁꯤꯟꯕ ꯉꯝꯗꯅ ꯂꯩꯔꯦ꯫ ꯃꯥꯗꯤ ꯃꯊꯪ ꯑꯅꯤ ꯙꯔꯃꯁꯥꯂꯥ ꯃꯆꯥ ꯑꯃꯒ ꯑꯅꯤꯁꯤ ꯐꯖꯅ ꯁꯥꯕꯤꯔꯝꯃꯅꯤ꯫ ꯑꯗꯣ ꯂꯩꯔꯤꯉꯩꯗꯁꯨ ꯑꯩ ꯈꯪꯖꯍꯧꯔꯤ꯫ ꯃꯃꯥꯡꯉꯩꯗꯒꯤ ꯑꯩ ꯚꯨꯕꯣꯟꯁꯤ ꯁꯨꯡꯇꯠ ꯇꯠꯇꯅ, ꯑꯩꯅ ꯍꯦꯛ ꯒ꯭ꯌꯥꯟ ꯇꯥꯖꯔꯛꯄꯗꯒꯤ ꯁꯨꯡꯇꯠ ꯇꯠꯇꯅ ꯀꯥꯖꯔꯛꯏ꯫ 1982, 83ꯗꯒꯤ ꯀꯥꯗꯕꯅ 87 ꯐꯥꯎꯁꯤꯗꯤ ꯑꯩ ꯂꯦꯞꯄꯨꯔꯦ꯫ ꯑꯗꯨ ꯂꯦꯞꯄꯨꯔꯕ ꯃꯇꯨꯡꯗ ꯑꯃꯨꯛꯀ ꯑꯃꯨꯛ ꯑꯗꯨꯗꯒꯤꯗꯤ ꯑꯩꯁꯦ ꯚꯨꯕꯣꯟꯁꯤꯒ ꯆꯥꯕ ꯊꯛꯄꯒꯤ ꯈꯨꯗꯣꯡꯆꯥꯗꯕ ꯃꯌꯥꯝꯁꯦ ꯎꯕꯗꯒꯤ, ꯍꯥꯏꯁ, ꯃꯁꯤꯗꯤ ꯚꯨꯕꯣꯟꯁꯤꯒ ꯍꯣꯇꯦꯜꯒꯨꯝꯕ ꯃꯌꯥꯝꯅ ꯀꯩꯅꯣ ꯇꯧꯕ ꯆꯥꯕ ꯌꯥꯕꯒꯤ ꯐꯤꯕꯝꯗ ꯇꯧꯁꯤ ꯍꯥꯏꯅ ꯑꯗꯨꯋꯥꯏꯗꯒꯤ ꯍꯧꯒꯠꯂꯒ ꯑꯩꯅ ꯃꯌꯥꯝ ꯄꯨꯝꯅꯃꯛꯁꯤ ꯂꯣꯏꯅ ꯑꯍꯟꯁꯤꯡ ꯕꯣꯟꯇꯔꯥꯄꯨꯔꯗ ꯂꯩꯔꯝꯕ, ꯑꯗꯩꯗꯤ ꯆꯤꯡ ꯂꯩꯀꯥꯏ, ꯑꯩꯈꯣꯏꯒꯤ ꯀꯣꯆꯨꯗ꯭ꯔꯣꯝꯒꯤ ꯑꯦꯔꯤꯌꯥꯗ ꯆꯤꯡ ꯂꯩꯀꯥꯏ ꯍꯥꯏꯕ, ꯑꯗꯩ ꯁꯤꯜꯆꯔꯗꯩ ꯐꯥꯎ ꯃꯤꯁꯦ ꯀꯧꯔꯒ ꯃꯌꯥꯝꯁꯦ ꯃꯤ ꯌꯥꯝ ꯇꯤꯟꯕꯅꯤꯅ ꯆꯥꯕ ꯊꯛꯄꯁꯤ ꯌꯥꯝ ꯋꯥꯅ ꯀꯩꯅꯣ ꯇꯧꯅꯔꯝꯕꯅꯤꯅ, ꯃꯁꯤ ꯍꯣꯇꯦꯜꯁꯦ ꯐꯝꯍꯟꯗꯅ ꯑꯗꯨꯝ ꯁꯦꯟ ꯃꯥꯡꯕ ꯑꯝꯇ ꯌꯥꯎꯗꯦ꯫ ꯐꯖ ꯐꯖꯅ ꯗꯨꯀꯥꯟ ꯐꯝꯃꯤꯕ ꯑꯩꯈꯣꯏ ꯗꯨꯀꯥꯟ 16, 17ꯁꯤ ꯆꯥꯎꯅ ꯃꯌꯥꯡꯁꯨ ꯃꯌꯥꯝ ꯑꯃ ꯃꯤꯊꯥꯏ ꯌꯣꯟꯕ, ꯑꯒꯔꯕꯇꯤ ꯌꯣꯟꯕ, ꯃꯣꯝꯕꯇꯤ ꯌꯣꯟꯕꯅꯆꯤꯡꯕ ꯃꯌꯥꯝ ꯑꯃ ꯀꯧꯈꯠꯂꯒ ꯃꯁꯤ ꯐꯝꯃꯤꯟꯅꯗꯅ ꯑꯩꯈꯣꯏꯁꯤ ꯑꯣ, ꯀꯧꯈꯠꯂꯒ ꯅꯣꯏꯅ ꯀꯧꯈꯠꯂꯒ ꯐꯝꯍꯜꯂꯝꯃꯤꯅꯦꯕ꯫ ꯑꯗꯣ ꯉꯁꯤꯅ ꯃꯣꯏꯅ ꯂꯥꯛꯁꯤꯜꯂꯛꯏꯅꯦꯕ꯫ ꯉꯁꯤꯅ ꯃꯣꯏꯅ ꯂꯥꯛꯁꯤꯜꯂꯛꯄ ꯍꯥꯏꯁꯦ, ꯕꯥꯔꯨꯅꯤ ꯃꯇꯝꯗꯗꯤ, ꯑꯩꯈꯣꯏꯒꯤ ꯃꯩꯇꯩꯒꯤ ꯃꯇꯝꯗꯗꯤ ꯃꯤꯁꯤ ꯏꯂꯤꯛ ꯂꯤꯛꯑꯃꯤꯅ ꯃꯣꯏꯁꯤ, ꯃꯣꯏꯗꯤ ꯀꯥꯟꯅꯕ ꯄꯩꯁꯥꯒꯤ ꯃꯊꯧꯅꯤꯅ ꯃꯤꯁꯦ ꯀꯥꯟꯅꯗ꯭ꯔꯕꯅꯤꯅ ꯍꯥꯟꯅꯗꯧꯅ ꯌꯥꯝꯅ ꯃꯣꯏ ꯍꯟꯊꯔꯦ꯫ ꯗꯨꯀꯥꯟ ꯅꯨꯡꯀꯥꯟ ꯑꯝꯇ ꯂꯩꯇ꯭ꯔꯦ ꯍꯧꯖꯤꯛ꯫ ꯑꯩꯅ ꯃꯔꯛ ꯃꯔꯛꯇ ꯑꯉꯝꯕ ꯈꯔ ꯄꯨꯈꯠꯂꯒ, ꯈꯔ ꯑꯃ ꯐ꯭ꯔꯤ, ꯈꯔ ꯑꯃ ꯄꯩꯁꯥ ꯂꯧꯕ ꯇꯧꯗꯅ ꯑꯗꯨꯃꯥꯏꯅ ꯑꯗꯨꯝ ꯇꯧꯔꯝꯕꯗꯒꯤ ꯍꯧꯖꯤꯛ ꯁꯥꯙꯨ ꯑꯣꯏꯔꯝꯃꯤ꯫ ꯁꯥꯙꯨ ꯑꯣꯏꯔ ꯃꯇꯨꯡꯁꯤꯒꯁꯨ ꯑꯃꯨꯛꯀ ꯑꯃꯨꯛ ꯑꯩꯒꯤ ꯉꯝꯖꯕꯤ ꯊꯥꯔꯒ ꯑꯩꯁꯦ ꯁꯤꯕꯔꯥꯇ꯭ꯔꯤ, ꯍꯣꯂꯤꯁꯤꯗ ꯑꯩ ꯑꯗꯨꯝ ꯐ꯭ꯔꯤ ꯇꯧꯔꯤ꯫ ꯍꯧꯖꯤꯛꯁꯨ ꯑꯗꯨꯝ ꯁꯤꯕꯔꯥꯇ꯭ꯔꯤ, ꯍꯣꯂꯤꯁꯤꯗꯤ ꯃꯣꯏꯒꯤꯅꯦꯕ꯫ ꯃꯣꯏꯒꯤꯅꯤ, ꯃꯣꯏꯒꯤꯁꯤꯒ ꯑꯩ ꯐ꯭ꯔꯤ ꯇꯧꯔꯤ꯫ ꯁꯥꯙꯨ ꯕꯕꯥꯁꯤ ꯑꯩꯈꯣꯏꯒꯤ ꯃꯩꯇꯩ ꯁꯟꯇ ꯁꯥꯙꯨꯁꯤꯡꯒꯤ ꯃꯅꯨꯡꯗ ꯀꯨꯝꯚ ꯃꯦꯂꯥꯗ ꯃꯩꯇꯩꯒꯤ ꯑꯣꯏꯕ ꯑꯆꯧꯕ ꯃꯐꯝ ꯑꯃ ꯀꯟꯕꯤꯔꯤꯕ ꯁꯥꯙꯨ ꯕꯕꯥꯁꯨꯅꯤ꯫ ꯃꯌꯥꯝꯅ ꯈꯪꯕꯤꯔꯝꯗꯕ ꯌꯥꯏ꯫ ꯃꯅꯤꯄꯨꯔꯗꯒꯨꯝꯕ ꯂꯩꯔꯝ ꯇꯥꯔꯗꯤ ꯌꯥꯝꯅ ꯑꯩꯈꯣꯏ ꯃꯤꯗꯤꯌꯥꯗ ꯀꯔꯤꯗ ꯀꯔꯤꯗ, ꯑꯗꯩ ꯈꯔ ꯇꯧꯖꯅꯤꯡꯕꯅꯒꯗꯤ ꯑꯗꯨꯝ ꯄꯪꯇꯧ ꯇꯧꯕꯁꯨ ꯌꯥꯕ꯫ ꯀꯩꯅꯣꯅꯤ꯫ ꯍꯟꯗꯛꯀꯤ ꯀꯨꯝꯚ ꯃꯦꯂꯥꯗꯁꯨ ꯃꯌꯥꯝ ꯂꯥꯛꯄꯤꯌꯨ, 10 ꯂꯥꯛꯀꯦꯔꯥ, 20 ꯂꯥꯛꯀꯦꯔꯥ, 30 ꯂꯥꯛꯀꯦꯔꯥ, 50 ꯂꯥꯛꯄꯤꯒꯦꯔꯥ, ꯃꯥꯒꯤ ꯑꯥꯁ꯭ꯔꯝꯒꯤ ꯒꯨꯔꯨꯁꯤꯡꯅ ꯃꯥꯕꯨ ꯂꯨꯅ ꯇꯧꯕꯤꯕ ꯑꯗꯨꯒꯨꯝꯕꯅꯤ꯫ ꯁꯥꯙꯨ ꯕꯕꯥ ꯍꯧꯖꯤꯛ ꯏꯁꯥꯒꯤ ꯆꯍꯤ ꯀꯌꯥ ꯁꯨꯔꯦ? ꯏꯁꯥꯒꯤ ꯆꯍꯤ ꯆꯞ ꯆꯥꯕꯤ ꯆꯍꯤ 62 ꯁꯨꯔꯦ꯫ 62ꯅꯦꯕ꯫ ꯑꯗꯨ ꯐꯔꯦ꯫ ꯅꯪ ꯑꯩꯗꯤ ꯏꯆꯤꯟ ꯏꯅꯥꯎ ꯑꯣꯏꯔꯤꯉꯩꯗ, ꯍꯧꯖꯤꯛꯇꯤ ꯁꯥꯙꯨꯒ ꯚꯛꯇ ꯑꯃꯒꯒꯤ ꯃꯔꯤꯗꯨ ꯑꯣꯏꯈ꯭ꯔꯦ꯫ ꯑꯗ ꯍꯥꯟꯅ ꯏꯆꯤꯟ ꯏꯅꯥꯎ ꯑꯣꯏꯔꯤꯉꯩꯗꯗꯤ ꯕꯣꯟ ꯇꯔꯥꯄꯨꯔꯗꯁꯨ ꯉꯥꯎꯃꯤꯟꯅꯔꯛꯄꯅꯤ꯫ ꯃꯥꯅꯤ, ꯃꯥꯅꯤ꯫ ꯑꯗꯨꯝꯕ ꯀꯩꯅꯣꯁꯤ, ꯊꯛꯄ ꯆꯥꯕꯁꯤ ꯍꯧꯖꯤꯛꯀꯤ ꯃꯇꯝꯗꯗꯤ ꯀꯔꯝ ꯍꯥꯏꯅ? ꯊꯛꯇ꯭ꯔꯦ ꯌꯥꯗꯕꯤ, ꯊꯛꯑꯦ ꯌꯥꯗꯕꯤ꯫ ꯍꯥꯏꯕꯗꯤ? ꯊꯛꯇꯕꯁꯨ ꯌꯥꯗꯕ, ꯊꯛꯑꯒꯁꯨ ꯌꯥꯗꯕ꯫ ꯊꯛꯇꯕꯁꯨ ꯌꯥꯗꯕ ꯍꯥꯏꯁꯤ ꯀꯔꯤꯅꯣ? ꯊꯛꯄ ꯆꯥꯕꯁꯤꯗ꯫ ꯆꯥꯕꯗꯤ ꯑꯩ ꯑꯌꯥꯝꯕ ꯀꯛꯑꯦ꯫ ꯑꯌꯥꯝꯕ ꯀꯛꯆꯔꯦ, ꯑꯗꯨꯒ ꯊꯛꯄꯁꯤꯒꯗꯤ ꯊꯛꯇꯕ ꯌꯥꯗꯕ, ꯚꯨꯕꯣꯟꯁꯤꯒ ꯀꯥꯔꯛꯄ ꯃꯤꯁꯤꯡꯁꯤ ꯊꯛꯇ꯭ꯔꯦ, ꯑꯉꯥꯎ ꯑꯐꯩ ꯉꯥꯛꯇ ꯀꯥꯔꯛꯏ ꯑꯌꯥꯝꯕꯅ꯫ 70%ꯗꯤ ꯑꯉꯥꯎ ꯑꯐꯩꯅꯤ ꯀꯥꯔꯛꯏꯁꯤ ꯑꯇꯣꯞꯄ ꯃꯇꯝꯗ꯫ ꯑꯉꯥꯎ ꯑꯐꯩ ꯍꯥꯏꯗꯤ ꯂꯝ ꯍꯦꯟꯕ, ꯌꯨ ꯊꯛꯄ, ꯑꯗꯨꯒꯨꯝꯕ꯫ ꯃꯗꯨ ꯊꯛꯇ꯭ꯔꯦ, ꯃꯣꯏꯗ ꯅꯨꯡꯉꯥꯏꯇꯕ, ꯃꯣꯏꯅ ꯄꯦꯟꯗꯕ, ꯑꯗꯩ ꯁꯥꯎꯕ, ꯑꯗꯩ ꯀꯠꯂꯕꯒꯁꯨ ꯌꯥꯎꯕ꯭ꯔꯣ? ꯀꯠꯂꯕ ꯌꯥꯎꯏ꯫ ꯁꯥꯙꯨ ꯕꯕꯥꯒꯤꯅꯤ ꯍꯥꯏꯅ ꯂꯥꯏꯅꯨꯡꯗ ꯄꯨꯁꯜꯂꯒ ꯀꯠꯂꯨꯔꯒ ꯁꯥꯙꯨ ꯕꯕꯥꯅꯤ ꯍꯥꯏꯅ ꯄ꯭ꯔꯁꯥꯗꯅꯤ ꯍꯥꯏꯅ ꯊꯅꯝꯕ꯫ ꯊꯅꯝꯕ꯫ ꯆꯥꯗꯕ ꯌꯥꯗꯕ꯫ ꯑꯣ, ꯁꯥꯙꯨꯁꯤꯡꯒꯤ, ꯏꯟꯗꯤꯌꯥꯒꯤ ꯁꯥꯙꯨꯁꯤꯡꯒꯤꯅꯤ꯫ ꯑꯗꯨ ꯁꯥꯙꯨ ꯕꯕꯥꯁꯤ ꯆꯥꯕ ꯊꯛꯄꯒꯤꯗꯤ ꯑꯩꯅ ꯃꯃꯥꯡꯗꯁꯨ ꯑꯃꯗ ꯄꯟꯖꯈ꯭ꯔꯦ, ꯑꯩꯒꯤ ꯃꯇꯥꯡ ꯑꯃꯗ ꯅꯣꯡꯃ ꯁꯦꯁꯔꯤ ꯍꯥꯏꯕꯗꯨꯗ ꯑꯩꯈꯣꯏꯒꯤ ꯍꯦꯃꯥꯡꯒꯣ ꯆꯧꯙꯨꯔꯤ ꯍꯥꯏꯅ ꯑꯃꯒꯤ ꯃꯩꯇꯩ ꯖꯃꯤꯟꯗꯥꯔ ꯑꯃꯒꯤ ꯄꯣꯠ ꯆꯩ ꯂꯧꯔꯨꯕ ꯆꯠꯆꯔꯨꯔꯒ ꯍꯜꯂꯛꯃꯤꯟꯅꯕꯗ ꯁꯤꯜꯆꯔꯒꯤ ꯐꯥꯎꯔꯕ, ꯍꯥꯟꯅꯗꯒꯤ ꯑꯩꯈꯣꯏꯅ ꯈꯪꯖꯔꯛꯄꯗꯒꯤ ꯂꯩꯔꯛꯑꯕ, ꯍꯧꯖꯤꯛ ꯉꯁꯤꯁꯨ ꯃꯃꯤꯡ ꯆꯠꯂꯤꯕ ꯆꯥꯛ ꯆꯥꯐꯝ ꯍꯣꯇꯦꯜ, ꯃꯌꯥ ꯍꯣꯇꯦꯜꯗ ꯆꯥꯛ ꯆꯥꯃꯤꯟꯅꯖꯩ꯫ ꯑꯩꯈꯣꯏꯅ ꯑꯩꯈꯣꯏꯒꯤ ꯉꯥ ꯆꯥꯕ ꯑꯩꯈꯣꯏꯅ ꯇꯣꯉꯥꯟꯕ ꯇꯦꯕꯜꯗ ꯐꯝꯃꯤ, ꯁꯥꯙꯨ ꯕꯕꯥꯅ ꯇꯣꯉꯥꯟꯕ ꯇꯦꯕꯜꯗ ꯐꯝꯃꯒ ꯑꯩꯈꯣꯏꯒꯤ ꯃꯥ ꯅꯤꯔꯥꯃꯤꯁ ꯆꯥꯏ꯫ ꯑꯗꯣ ꯍꯣꯇꯦꯜꯒꯤ ꯃꯦꯅꯦꯖꯔ ꯃꯄꯨꯅꯤꯁꯨ ꯍꯥꯏ꯫ ꯑꯗꯨ ꯊꯣꯛꯂꯛꯑꯒ ꯁꯥꯙꯨ ꯕꯕꯥ ꯃꯈꯣꯡ ꯁꯣꯛꯇꯅ ꯈꯣꯏꯔꯝꯃꯤ, ꯃꯥꯒꯤ ꯀꯩꯅꯣ ꯇꯧꯍꯧꯗꯦ꯫ ꯑꯗꯨꯒ ꯆꯥꯕꯒꯤꯗꯤ ꯃꯥ ꯃꯅꯨꯡꯗ ꯑꯩꯕꯨ ꯈꯪꯍꯟꯗꯅ ꯇꯧꯕꯤꯔꯝꯕꯗꯤ ꯈꯪꯗ꯭ꯔꯦ, ꯑꯗꯨꯒ ꯃꯄꯥꯟ ꯊꯣꯛꯅꯗꯤ ꯃꯤ ꯈꯪꯅꯗꯤ ꯆꯥꯕꯗꯨꯁꯨ ꯌꯥꯝꯅ ꯆꯦꯛꯁꯤꯟꯅ ꯃꯥ ꯆꯥꯕ ꯊꯛꯄ ꯇꯧꯔꯦ ꯍꯥꯏꯁꯤꯃ ꯑꯩꯅ ꯊꯥꯖꯗꯦ꯫ ꯑꯩꯒ ꯆꯠꯃꯤꯟꯅꯖꯔꯤꯕꯁꯤꯁꯨ ꯑꯩꯅ ꯍꯣꯇꯦꯜꯗ ꯅꯍꯥꯟꯃꯛꯇ ꯀꯔꯤꯅꯣ ꯒꯥꯔꯤ ꯁꯦꯝꯕ ꯅꯨꯃꯤꯠ ꯑꯃꯗ ꯗꯔꯝ ꯍꯥꯏꯕ ꯃꯐꯝꯗꯨꯗ ꯇꯧꯕꯗ, ꯑꯩꯈꯣꯏ ꯆꯥꯛ ꯆꯥꯗꯗꯅ ꯄ꯭ꯂꯥꯎ ꯆꯥꯃꯤꯟꯅꯩ꯫ ꯄ꯭ꯂꯥꯎ ꯆꯥꯕꯗꯨꯗ ꯑꯩꯅ ꯌꯦꯔꯨꯝ ꯑꯣꯝꯂꯦꯠ ꯑꯃ ꯂꯧꯏ꯫ ꯑꯗꯨ ꯁꯥꯙꯨ ꯕꯕꯥ ꯆꯥꯗꯦ, ꯌꯦꯔꯨꯝ ꯂꯧꯗꯦ꯫ ꯑꯗꯨ ꯃꯐꯝꯗꯨꯗꯁꯨ ꯃꯌꯥꯡꯁꯤꯡ ꯊꯣꯛꯂꯛ ꯊꯣꯛꯂꯛꯄꯅ ꯈꯣꯏꯔꯝ ꯈꯔꯝꯗꯅ ꯇꯧꯏ꯫ ꯑꯗꯨꯅꯤ, ꯁꯤꯅꯤ ꯑꯩꯈꯣꯏꯒꯤ ꯊꯣꯏꯗꯣꯛꯄ ꯌꯥꯝꯅ ꯍꯥꯏꯖꯅꯤꯡꯉꯥꯏ ꯂꯩꯖꯗꯦ꯫ ꯑꯩꯈꯣꯏꯒꯤ ꯁꯥꯙꯨ ꯕꯕꯥꯒꯤ ꯁꯛꯇꯥꯛꯆꯕꯁꯦ ꯃꯁꯤꯅꯤ꯫ ꯁꯥꯙꯨ ꯕꯕꯥꯁꯤ ꯑꯩꯈꯣꯏ ꯃꯩꯇꯩꯒꯤꯗꯤ, ꯃꯩꯇꯩ ꯍꯥꯏꯕ ꯉꯁꯤ ꯂꯩꯔꯤꯕ ꯈꯨꯟꯅꯥꯏꯁꯤꯒꯤ ꯕꯨꯕꯣꯟꯒ ꯃꯔꯤ ꯂꯩꯅꯕ, ꯕꯨꯕꯣꯟ ꯆꯤꯡꯒ ꯃꯔꯤ ꯂꯩꯅꯕꯁꯤꯗꯗꯤ ꯃꯅꯤꯄꯨꯔ ꯏꯇꯤꯍꯥꯁꯀ ꯁꯥꯒꯣꯟꯅꯔꯛꯄ, ꯃꯩꯇꯩꯒꯤ ꯃꯐꯝ ꯑꯣꯏꯅ ꯍꯧꯔꯛꯄ ꯑꯗꯨꯒꯨꯝꯕ ꯕꯨꯕꯣꯟ ꯍꯥꯏꯕ ꯆꯤꯡꯁꯤꯗꯩꯁꯤꯗ ꯉꯁꯤꯒꯤ ꯑꯩꯒ ꯐꯝꯃꯤꯟꯅꯖꯔꯤꯕ ꯁꯥꯙꯨ ꯕꯕꯥ ꯍꯥꯏꯁꯤ ꯂꯩꯇ꯭ꯔꯕ ꯇꯥꯔꯒꯗꯤ, ꯃꯥꯒꯤ ꯃꯍꯨꯠ ꯁꯤꯟꯕꯤꯅꯕ ꯂꯩꯍꯧꯗꯕ ꯇꯥꯔꯒꯗꯤ, ꯕꯨꯕꯣꯟ ꯆꯤꯡꯗ ꯃꯩꯇꯩ, ꯕꯨꯕꯣꯟ ꯆꯤꯡ ꯍꯥꯏꯕꯁꯤꯁꯨ ꯃꯩꯇꯩ ꯍꯥꯏꯕ ꯀꯥꯡꯕꯨ ꯑꯁꯤꯒ ꯃꯔꯤ ꯂꯩꯅꯔꯝꯕ ꯃꯐꯝꯅꯤ ꯍꯥꯏꯕꯒꯤ ꯈꯣꯡꯒꯨꯜ ꯃꯃꯤꯁꯦ ꯁꯣꯏꯗꯅ ꯃꯨꯠꯈ꯭ꯔꯒꯅꯤ ꯍꯥꯏꯕꯁꯤ ꯑꯩꯅ ꯆꯞ ꯆꯥꯅ ꯊꯥꯖꯖꯩ꯫ ꯃꯁꯤꯗꯤ ꯂꯝꯗꯝ ꯑꯁꯣꯝꯗ ꯂꯩꯕꯤꯔꯤꯕ ꯕꯨꯕꯣꯟꯒꯤ ꯃꯔꯝꯗ, ꯕꯨꯕꯣꯟ ꯕꯥꯔꯨꯅꯤꯒꯤ ꯃꯔꯝꯗ, ꯁꯤꯕꯔꯥꯇ꯭ꯔꯤꯗ ꯑꯩꯈꯣꯏꯒꯤ ꯃꯌꯥꯡꯁꯤꯡꯅ ꯀꯥꯔꯤꯕ, ꯑꯗꯒꯤ ꯍꯣꯂꯤꯒꯤ ꯃꯇꯝꯗ ꯃꯌꯥꯡꯁꯤꯡꯅ ꯀꯥꯔꯤꯕꯒꯤ ꯀꯨꯝꯍꯩ, ꯍꯔꯥꯎ ꯀꯨꯝꯍꯩ, ꯃꯦꯂꯥ ꯇꯧꯗꯨꯅ ꯀꯥꯔꯤꯕꯁꯤꯒꯤ ꯐꯤꯕꯝ ꯈꯪꯕꯤꯕꯁꯤꯡꯅ ꯁꯣꯏꯗꯅ ꯊꯥꯖꯕꯤꯒꯅꯤ꯫ ꯃꯁꯤꯗꯤ ꯑꯆꯨꯝꯕ ꯋꯥꯐꯝꯅꯤ ꯑꯩꯅ ꯍꯥꯏꯖꯔꯤꯕꯁꯦ꯫ ꯑꯗꯨꯅꯤ ꯑꯩꯅ ꯉꯁꯥꯏ ꯍꯥꯏꯖꯕ, ꯑꯩꯈꯣꯏꯒꯤ ꯈꯨꯟꯅꯥꯏꯁꯤꯗ ꯑꯩꯈꯣꯏꯒꯨꯝꯕ ꯀꯌꯥ ꯑꯃ ꯂꯩ, 10 ꯁꯤꯈ꯭ꯔꯁꯨ, 100 ꯁꯤꯈ꯭ꯔꯁꯨ ꯀꯔꯤꯁꯨ ꯈꯦꯠꯅꯕ ꯂꯩꯍꯧꯔꯣꯏꯗꯕ꯫ ꯑꯗꯨꯕꯨ ꯑꯩꯈꯣꯏꯒꯤ ꯁꯥꯙꯨ ꯕꯕꯥꯒꯨꯝꯕ ꯑꯃ ꯂꯩꯈꯤꯗꯕ ꯍꯥꯏꯕꯁꯦ, ꯃꯥꯒꯤ ꯃꯍꯨꯠ ꯁꯤꯟꯕꯤꯅꯕ ꯂꯩꯍꯧꯗꯕ ꯇꯥꯔꯒꯗꯤ ꯑꯩꯈꯣꯏ ꯈꯨꯟꯅꯥꯏꯒꯤ ꯑꯣꯏꯅ ꯃꯥꯡꯖꯕꯅꯤ ꯍꯥꯏꯕꯁꯤ ꯑꯩ ꯊꯝꯖꯔꯒ ꯉꯁꯤꯒꯤꯁꯦ ꯑꯗꯨꯝ ꯇꯦꯟꯁꯤꯟꯕ ꯌꯥꯔꯦꯅꯦ꯫ ꯊꯣꯏꯗꯣꯛꯄ ꯃꯌꯥꯝꯗ ꯍꯥꯏꯕꯤꯅꯤꯡꯕ, ꯁꯥꯙꯨ ꯕꯕꯥꯒꯤ ꯀꯔꯤ ꯍꯥꯏꯕꯤꯅꯤꯡꯕ ꯂꯩꯕꯒꯦ? ꯃꯌꯥꯝꯗ ꯑꯩꯅ ꯍꯥꯏꯖꯅꯤꯡꯕ ꯍꯥꯏꯕꯨ, ꯕꯨꯕꯣꯟꯁꯤꯗ ꯑꯩꯒꯤ ꯌꯨꯝ ꯑꯃ ꯁꯥꯡꯅ ꯂꯩꯔꯝꯃꯤ꯫ ꯁꯤ ꯕꯪꯒꯥꯂꯤꯁꯤꯡ ꯑꯗꯩꯗꯤ ꯑꯗꯨꯝ ꯇꯧꯕꯕꯨꯗꯤ ꯃꯨꯟꯕꯗꯤ ꯅꯠꯇꯦ꯫ ꯐꯖꯅ ꯍꯥꯏꯔꯒ ꯌꯨꯝꯗꯣ ꯁꯥꯡꯅ ꯁꯥꯅ ꯗꯨꯏ ꯇꯂꯥ ꯃꯊꯣꯟ ꯑꯅꯤ ꯂꯣꯡꯅ ꯁꯥꯗꯅ, ꯑꯗꯨꯒ ꯃꯣꯏ ꯁꯦꯝꯈ꯭ꯔꯦ ꯑꯩꯒꯤ ꯌꯨꯝꯗꯨꯗ꯫ ꯑꯗꯩ ꯍꯧꯖꯤꯛ ꯑꯩ ꯇꯣꯉꯥꯟꯅ ꯑꯃꯨꯛ ꯑꯇꯣꯞꯄ ꯃꯐꯝ ꯁꯥꯙꯨ ꯕꯕꯥꯒꯤ ꯃꯐꯝ ꯄꯤꯕꯤꯗ꯭ꯔꯦ ꯃꯣꯏꯅ ꯁꯥꯔꯤꯗꯨꯗ? ꯃꯐꯝ ꯄꯤꯗꯕꯗꯤ ꯅꯠꯇꯦ, ꯂꯩꯌꯨ ꯍꯥꯏ, ꯂꯩꯕꯗꯣ ꯑꯩꯅ ꯅꯨꯡꯉꯥꯏꯖꯗꯕ꯫ ꯍꯣꯏꯅꯦ, ꯃꯣꯏꯗ ꯇꯥꯡꯉ ꯂꯩꯕ꯫ ꯃꯣꯏꯗ ꯇꯥꯡꯉꯒ ꯂꯩꯕ, ꯃꯣꯏꯅ ꯁꯣ ꯄꯥꯏꯕ, ꯅꯠꯇ꯭ꯔꯒ ꯀꯩꯅꯣ ꯇꯧꯕꯗꯨꯅ ꯑꯩꯅ ꯅꯨꯡꯉꯥꯏꯖꯗꯗꯅ ꯑꯩ ꯇꯣꯉꯥꯟꯅ ꯇꯧꯔꯒ ꯑꯩ ꯑꯗꯨꯝ ꯂꯩꯖꯩ꯫ ꯑꯩꯒꯤ ꯂꯩꯐꯝ ꯇꯨꯝꯐꯝ, ꯑꯩ ꯏꯇꯣꯝꯇ ꯇꯨꯝꯕ ꯌꯥꯕ ꯐꯤꯕꯝꯒꯤ ꯑꯃ ꯈꯥꯡꯄꯣꯛ ꯁꯪ ꯃꯆꯥ ꯑꯃ ꯁꯥꯔꯒ ꯂꯩ꯫ ꯑꯗꯨꯅꯤ꯫ ꯑꯗꯨꯅꯤ, ꯑꯗꯨꯅ ꯁꯥꯙꯨ ꯕꯕꯥ, ꯄꯦꯟꯗꯕ ꯃꯌꯥꯝ ꯂꯩ꯫ ꯑꯩ ꯍꯟꯖꯟ ꯍꯟꯖꯟ ꯍꯥꯏꯖꯩ, ꯃꯩꯇꯩꯒꯤ ꯕꯥꯔꯨꯅꯤꯒꯤ ꯃꯇꯝꯁꯤꯗ ꯑꯩ ꯍꯟꯖꯟ ꯍꯟꯖꯟ ꯍꯥꯏꯖꯩ, ꯌꯨꯝ ꯃꯆꯥ ꯑꯃ ꯐꯖꯅ ꯇꯧꯗꯅ ꯑꯩꯈꯣꯏꯒꯤ ꯄꯣꯠ ꯆꯩ ꯂꯩꯔꯤꯕ ꯃꯩꯇꯩꯒꯤ ꯑꯣꯏꯕ ꯂꯥꯏ ꯈꯨꯔꯨꯝꯕꯒꯤ ꯑꯃꯒꯤ ꯑꯃꯒꯤ ꯊꯕꯛ ꯏꯟꯈꯥꯡ, ꯌꯣꯠ ꯊꯥꯡ ꯍꯥꯕꯤ ꯖꯥꯕꯤ ꯂꯩꯔꯤꯕ ꯃꯌꯥꯝ ꯑꯥꯗ ꯆꯤꯡꯗ ꯂꯩꯕ ꯍꯥꯏꯁꯤ ꯂꯥꯛꯄꯒ ꯍꯥꯟꯅꯗꯤ ꯃꯌꯥꯡꯒꯤꯁꯨ ꯀꯃꯤꯇꯤꯁꯤꯡꯁꯤꯅ ꯂꯥꯛꯄꯒ, "ꯅꯤꯟꯃꯅꯤ ꯁꯥꯙꯨ, ꯊꯥꯡ ꯄꯤꯌꯨ, ꯌꯣꯠ ꯄꯤꯌꯨ, ꯀꯨꯟꯗꯥꯡ ꯄꯤꯌꯨ, ꯍꯣꯔꯥꯏ ꯄꯤꯌꯨ, ꯅꯨꯡꯙꯪ ꯄꯤꯌꯨ", ꯑꯗꯨ ꯉꯥꯛꯇꯅꯤ ꯍꯥꯟꯅꯗꯤ꯫ ꯍꯧꯖꯤꯛꯇꯤ ꯃꯣꯏꯒꯤꯗꯨ ꯌꯥꯝꯅ ꯆꯥꯎꯈꯠꯂꯛꯑꯕꯅꯤꯅ, ꯃꯣꯏꯅ ꯌꯥꯝ ꯐꯖꯅ ꯀꯟꯅ ꯍꯣꯠꯅꯔꯕꯅꯤ, ꯂꯨꯄꯥ ꯀꯔꯣꯔ ꯀꯔꯣꯔ ꯊꯥꯗꯗꯅ ꯍꯣꯠꯅꯔꯛꯑꯕꯅꯤꯅ, ꯍꯧꯖꯤꯛ ꯑꯩꯒꯤ ꯂꯩꯖꯔꯝꯕꯗꯨꯁꯨ ꯃꯥꯡꯈ꯭ꯔꯦ, ꯊꯝꯐꯝ ꯂꯩꯇ꯭ꯔꯕꯅꯤꯅ꯫ ꯑꯗ ꯃꯣꯏꯒꯤ ꯂꯩꯔꯤꯁꯤꯡꯗꯣ ꯑꯩ ꯑꯗꯨꯝ, ꯑꯩꯅ ꯇꯥꯡꯕ ꯇꯥꯔꯦ꯫ ꯃꯣꯏꯗꯩ ꯇꯥꯡꯉꯤꯃꯤ, ꯇꯥꯡꯕꯗꯣ ꯑꯩꯅ ꯂꯧꯕꯗꯗꯤ ꯀꯅꯥꯒꯨꯝꯕ ꯑꯃꯅ ꯑꯊꯤꯡꯕꯗꯤ ꯇꯧꯗꯦ꯫ ꯑꯩꯅ ꯉꯥꯏꯍꯥꯛ ꯁꯤꯖꯤꯟꯅꯕꯩ ꯂꯧꯔꯨꯕꯗꯨꯗꯤ ꯀꯔꯤꯒꯨꯝꯕ ꯑꯊꯤꯡꯕ ꯑꯃ ꯑꯃ ꯀꯔꯤꯝ ꯇꯧꯗꯦ꯫ ꯑꯩꯅ ꯑꯗꯨꯝ ꯑꯌꯥꯝꯕ ꯅꯁꯥꯒꯤ, ꯏꯁꯥꯒꯤꯗꯤ ꯑꯣꯏꯗ꯭ꯔꯦꯕ, ꯏꯁꯥꯒꯤꯗꯤ ꯑꯣꯏꯗ꯭ꯔꯦ꯫ ꯑꯗꯣ ꯍꯥꯟꯅ ꯏꯁꯥꯒꯤ ꯂꯩꯖꯔꯝꯕꯁꯤꯡꯗꯨꯗꯤ ꯂꯣꯏ ꯃꯥꯡꯈ꯭ꯔꯦ꯫ ꯁꯤꯅꯤ꯫ ꯑꯗꯣ ꯍꯧꯖꯤꯛꯇꯤ ꯚꯨꯕꯣꯟ ꯆꯤꯡꯁꯤ ꯑꯀꯣꯏꯕꯗ ꯀꯅꯥ ꯀꯅꯥꯅꯣ ꯀꯨꯀꯤꯁꯤꯡꯒꯁꯨ ꯇꯥꯁꯤꯜꯂꯛꯑꯦ ꯀꯥꯏꯅꯒ ꯄꯥꯎ ꯇꯥꯏ, ꯑꯆꯨꯝꯕ꯭ꯔꯣ ꯑꯗꯨꯕꯣ? ꯇꯥꯁꯤꯜꯂꯛꯏꯅꯦꯕ꯫ ꯍꯥꯟꯅ ꯈꯥꯁꯤꯒ ꯑꯩꯈꯣꯏꯒꯤ ꯔꯤꯌꯥꯡꯁꯤꯡꯒꯗꯤ ꯍꯥꯟꯅꯗꯒꯤ ꯈꯔ ꯀꯨꯏꯔ ꯃꯥꯜꯂꯦ꯫ ꯀꯨꯏꯔꯦ꯫ ꯀꯨꯏꯔ ꯃꯥꯜꯂꯦ꯫ ꯑꯗꯨꯒ ꯀꯕꯨꯏꯁꯤꯡꯒꯤꯗꯤ ꯉꯁꯥꯏ ꯑꯩꯅ ꯍꯥꯏꯖꯈ꯭ꯔꯦ, ꯀꯕꯨꯏ ꯈꯨꯟ ꯃꯌꯥꯝ ꯑꯃ ꯂꯩꯔꯝꯕꯗꯨ, ꯔꯣꯡꯃꯩ ꯈꯨꯟ ꯃꯌꯥꯝ ꯑꯃ ꯂꯩꯔꯝꯕꯗꯨ ꯑꯃꯐꯥꯎ ꯂꯩꯈꯤꯗ꯭ꯔꯦ ꯍꯥꯏꯅ ꯑꯩꯈꯣꯏ ꯄꯟꯕ ꯊꯦꯡꯅꯖꯩ꯫ ꯑꯗꯨꯅꯤ, ꯃꯁꯤꯅꯤ꯫ ꯑꯗꯨꯅ ꯃꯩꯇꯩꯒꯤ ꯉꯁꯤ ꯑꯁꯥꯝ ꯁꯔꯀꯥꯔꯅꯁꯨ ꯃꯇꯣꯟ ꯌꯧꯐꯥꯎꯕ ꯁꯦꯝꯃꯛꯄꯗꯨ ꯑꯩ ꯉꯁꯥꯏ ꯎꯠꯆꯈ꯭ꯔꯦ꯫ ꯑꯩꯈꯣꯏꯒꯤ CC block ꯇꯪꯈꯥꯏ ꯆꯟꯁꯤꯜꯂꯛꯑꯦ ꯍꯥꯏꯌꯦ, ꯒꯥꯔꯤ ꯀꯥꯕ ꯌꯥꯕꯒꯤ ꯐꯤꯕꯝꯅꯤ꯫ ꯑꯩꯈꯣꯏꯒꯤ ꯐꯨꯠ 3000 ꯋꯥꯡꯕ ꯆꯤꯡꯒꯤ ꯂꯥꯏ ꯈꯨꯔꯨꯝ ꯃꯦꯂꯥꯅꯤ꯫ ꯇꯁꯦꯡꯅ ꯍꯥꯏꯔꯕꯗ ꯚꯨꯕꯣꯟ ꯕꯥꯔꯨꯅꯤꯗ ꯀꯁꯥꯔꯒꯤ ꯃꯩꯇꯩꯁꯤꯡꯅ ꯍꯧꯖꯤꯛ ꯁꯣꯝꯗ ꯑꯩꯈꯣꯏꯒꯤ ꯀꯩꯅꯣ ꯀꯨꯀꯤꯒꯤ ꯏꯔꯥꯡ ꯂꯩꯕꯁꯤꯅ ꯈꯔꯗꯤ ꯍꯟꯊꯒꯗ꯭ꯔꯥ? ꯀꯥꯔꯛꯄ ꯃꯩꯇꯩꯁꯤꯡ ꯈꯔꯗꯤ ꯍꯟꯊꯔꯛꯀꯗ꯭ꯔꯥ? ꯑꯗꯨ ꯅꯠꯇꯕ ꯇꯥꯔꯒꯗꯤ ꯑꯆꯧꯕ ꯀꯨꯝꯍꯩ ꯑꯃꯅꯤ꯫ ꯑꯗꯨ ꯃꯁꯤ ꯑꯩ ꯍꯟꯗꯛꯀꯤ ꯃꯇꯥꯡꯁꯦ ꯑꯩꯅ ꯂꯥꯛꯆꯔꯤꯉꯩꯁꯤꯗ ꯃꯗꯨ ꯐꯥꯎꯗꯤ ꯑꯩ ꯂꯩꯖꯖꯔꯒꯦ ꯍꯥꯏꯅ ꯑꯩ ꯍꯧꯖꯤꯛꯀꯤ ꯃꯇꯝ ꯐꯥꯎꯕꯗꯤ ꯑꯩꯈꯣꯏꯒꯤ ꯀꯁꯥꯔ ꯂꯝꯗꯝꯒꯤ ꯅꯨꯡꯁꯥꯒꯤ ꯃꯩꯁꯥꯁꯨ ꯈꯔ ꯈꯥꯡꯕ꯫ ꯉꯁꯤꯗꯤ ꯅꯣꯡꯊꯤ ꯅꯣꯡꯃꯝꯕꯅꯤꯅ ꯁꯨꯃꯥꯏꯅ ꯇꯧꯗꯅ ꯑꯩꯈꯣꯏ ꯐꯝꯕ ꯉꯝꯖꯕꯅꯤ꯫ ꯅꯣꯡꯊꯤ ꯅꯣꯡꯃꯪꯕ, ꯅꯣꯡꯁꯨ ꯄꯗ꯭ꯔꯠ ꯄꯗ꯭ꯔꯠ ꯇꯥꯏ꯫ ꯑꯗꯨꯅ ꯃꯌꯦꯛꯁꯨ ꯁꯦꯡꯕꯤꯔꯝꯗꯕ ꯌꯥꯏ, ꯋꯥꯔꯧꯕꯤꯔꯣꯏ꯫ ꯑꯩꯅ ꯉꯝꯖꯕ, ꯑꯩꯅ ꯍꯩꯖꯕ ꯆꯥꯡꯗ ꯈ꯭ꯋꯥꯏꯒꯤ ꯃꯌꯥꯝ ꯃꯃꯥꯡꯗ ꯌꯥꯔꯤꯈꯩ ꯑꯩꯈꯣꯏ ꯈ꯭ꯋꯥꯏꯕꯨ ꯈꯪꯍꯟꯖꯅꯤꯡꯕ ꯄꯥꯎꯗꯝꯗꯨ ꯑꯩ ꯊꯝꯖꯅꯕ ꯍꯣꯠꯅꯖꯕꯅꯤ, ꯈ꯭ꯋꯥꯏꯗꯒꯤ ꯆꯝꯕ ꯃꯑꯣꯡꯗ꯫ ꯑꯗꯨꯅ ꯉꯁꯤꯒꯤ ꯑꯩ ꯁꯥꯙꯨ ꯕꯕꯥ, ꯉꯁꯤꯒꯤ ꯑꯩꯈꯣꯏ ꯏꯁꯤꯡ ꯅꯨꯡꯁꯤꯠꯀꯤ ꯅꯣꯡꯖꯨ ꯅꯨꯡꯁꯥꯒꯤ ꯐꯤꯕꯝ ꯐꯠꯇꯕ ꯅꯨꯃꯤꯠꯁꯤꯗ ꯑꯇꯣꯞꯄ ꯃꯐꯝ ꯑꯃꯗ ꯆꯠꯆꯕꯁꯨ ꯈꯨꯗꯣꯡ ꯆꯥꯔꯣꯏꯗꯕ ꯅꯨꯃꯤꯠ ꯑꯣꯏꯕꯅꯤꯅ, ꯃꯁꯤꯒꯤ ꯈꯨꯗꯣꯡꯆꯥꯕꯁꯦ ꯁꯥꯙꯨ ꯕꯕꯥ ꯁꯛꯇꯥꯛꯆꯕꯁꯦ ꯑꯗꯨꯝ ꯕꯔꯥꯛ ꯚꯦꯂꯤꯗ, ꯁꯣꯔꯤ, ꯕꯔꯥꯛ ꯚꯦꯂꯤ, ꯕꯔꯥꯛ ꯃ꯭ꯌꯨꯖꯤꯌꯝ ꯂꯥꯏꯕ꯭ꯔꯦꯔꯤꯒꯤ ꯀꯝꯄꯥꯎꯟꯗꯨꯗꯒꯤ ꯚꯨꯕꯣꯟ ꯆꯤꯡꯁꯤ ꯐꯖꯅ ꯎꯕꯅꯦ꯫ ꯑꯗꯣ ꯉꯁꯤꯗꯤ ꯀꯔꯤꯝꯇ ꯎꯗ꯭ꯔꯦ꯫ ꯁꯤ ꯍꯦꯛ ꯆꯤꯡꯒꯣꯡ ꯆꯤꯡꯊꯛ ꯀꯥꯈꯠꯆꯔꯛꯑꯕꯅꯤ, ꯁꯤ ꯐꯥꯎꯕ ꯀꯩꯅꯣ ꯂꯩꯔꯦ꯫ ꯑꯗꯨꯅ ꯁꯥꯙꯨ ꯕꯕꯥꯕꯨ ꯑꯩꯅ ꯈ꯭ꯋꯥꯏꯒꯤ ꯃꯐꯝꯗ ꯁꯛꯇꯥꯛꯆꯕꯁꯤ, ꯁꯛꯇꯥꯛꯆꯕꯅꯤ ꯍꯥꯏꯅ ꯈꯟꯖꯕꯁꯤ ꯑꯩ ꯂꯣꯏꯁꯤꯟꯖꯒꯦ꯫ ꯑꯗꯨꯅ ꯃꯍꯧꯁꯥꯒꯨꯝ ꯌꯦꯡꯕꯤꯔꯤꯕ, ꯇꯥꯕꯤꯔꯤꯕ ꯈ꯭ꯋꯥꯏꯒꯤ ꯃꯐꯝꯗ ꯁꯅꯥꯊꯣꯡꯒꯤ ꯃꯅꯤꯟꯗ꯭ꯔ ꯀꯣꯟꯁꯝ ꯑꯩꯍꯥꯛꯅ ꯑꯩ ꯅꯣꯜꯂꯨꯛꯆꯩ꯫ ꯑꯗꯨꯒ ꯑꯩ ꯈꯨꯔꯨꯝꯖꯔꯤ ꯃꯌꯥꯝꯕꯨ, ꯌꯦꯡꯕꯤꯔꯤꯕ, ꯇꯥꯕꯤꯔꯤꯕ ꯃꯌꯥꯝꯕꯨ꯫ ꯚꯨꯕꯣꯟ ꯆꯤꯡꯕꯨ ꯅꯨꯡꯁꯤꯕꯤꯌꯨ ꯍꯥꯏꯅ ꯑꯩꯅ ꯈꯨꯔꯨꯝꯖꯔꯤ ꯃꯌꯥꯝꯗ, ꯌꯦꯡꯕꯤꯔꯤꯕ ꯄꯨꯝꯅꯃꯛ꯫